ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯅꯨꯡꯉꯥꯏꯅꯕꯒꯤꯗꯃꯛ ꯃꯃꯥꯡꯊꯛꯇ ꯇꯥꯍꯟꯖꯈꯤꯕ ꯃꯥꯏꯕ ꯑꯃ ꯀꯩꯅꯥ ꯑꯃ ꯍꯥꯏꯈꯤꯕ ꯋꯥꯔꯤ ꯑꯗꯨꯒꯤ ꯃꯔꯤꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯋꯥꯔꯤ ꯑꯁꯤ ꯍꯧꯗ꯭ꯔꯤꯉꯩ ꯃꯃꯥꯡ ꯑꯣꯏꯅꯅ ꯃꯌꯥꯝꯒꯤ ꯃꯐꯝꯗ ꯀꯔꯤꯒꯨꯝꯕ ꯋꯥꯐꯝ ꯈꯔ ꯊꯝꯖꯔꯤ꯫ ꯍꯟꯗꯛꯁꯤ ꯊꯕꯛ ꯈꯔ ꯂꯩꯕꯅ ꯃꯔꯝ ꯑꯣꯏꯔꯒ ꯋꯥꯔꯤ ꯆꯥꯡ ꯅꯥꯏꯕ ꯉꯝꯖꯗ꯭ꯔꯦ꯫ ꯊꯕꯛꯁꯤꯡꯁꯤ ꯍꯦꯛ ꯂꯣꯏꯁꯤꯜꯂꯛꯄꯒ ꯆꯥꯡ ꯅꯥꯏꯅ ꯋꯥꯔꯤ ꯊꯥꯒꯠꯆꯔꯛꯀꯦ ꯍꯥꯏꯕ ꯋꯥꯐꯝ ꯃꯌꯥꯝꯗ ꯊꯝꯖꯔꯤ꯫ ꯃꯁꯤꯒꯤꯗꯃꯛ ꯃꯌꯥꯝꯅ ꯋꯥꯔꯧꯕꯤꯗꯅꯕ ꯍꯟꯅ ꯍꯟꯅ ꯈꯨꯔꯨꯝꯖꯔꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯣꯔ ꯁ꯭ꯇꯣꯔꯤ ꯃꯥꯏꯕ ꯑꯃ ꯀꯩꯅꯥ ꯑꯃ ꯋꯥꯔꯤ ꯑꯁꯤꯒꯤ ꯃꯔꯤꯁꯨꯕ ꯇꯥꯡꯀꯛ꯫ ꯆꯥꯎꯕꯗꯣ ꯅꯣꯡꯌꯥꯏꯒꯤ ꯃꯌꯨꯝꯗ ꯂꯥꯛꯂꯦ꯫ ꯅꯣꯡꯌꯥꯏꯗꯤ ꯑꯌꯨꯛ ꯉꯟꯇꯥ ꯑꯣꯏꯕꯅ ꯁꯨꯃꯥꯡ ꯁꯨꯝꯆꯤꯠ ꯁꯤꯠꯇꯨꯅ ꯂꯩꯔꯝꯃꯤ꯫ ꯃꯇꯝ ꯑꯗꯨꯗ ꯆꯥꯎꯕꯗꯣ ꯄꯔꯞ ꯄꯔꯞ ꯆꯪꯁꯤꯜꯂꯛꯇꯨꯅ, "ꯏꯇꯥꯎ ꯅꯣꯡꯌꯥꯏ, ꯅꯪꯗꯤ ꯌꯥꯍꯧ ꯉꯜꯂꯤꯗ ꯏꯕꯣ?" ꯅꯣꯡꯌꯥꯏꯗꯣ ꯆꯥꯎꯕꯅ ꯏꯈꯪ ꯈꯪꯍꯧꯗꯅ ꯊꯣꯡꯒꯥꯜꯂꯣꯝꯗꯒꯤ ꯂꯥꯛꯂꯒ ꯃꯃꯥꯡꯗ ꯆꯞ ꯂꯦꯞꯁꯤꯜꯂꯛꯄꯗꯨꯗ ꯈꯪꯄ꯭ꯔꯦꯛ ꯈꯪꯅ, "ꯑꯦ, ꯏꯇꯥꯎ ꯆꯥꯎꯕ, ꯀꯔꯤꯅꯣ ꯅꯪꯗꯤ ꯂꯥꯏ ꯁꯥꯟꯅꯕꯗꯒꯤꯔ ꯀꯔꯤꯅꯣ ꯂꯥꯏꯗꯧꯅ ꯁꯨꯠ ꯁꯨꯠ ꯐꯥꯎꯖꯤꯜꯂꯛꯄꯁꯤ ꯍꯩꯔꯦꯅꯦ ꯍꯥ? ꯍꯣꯏ, ꯃꯤ ꯇꯥꯔꯤꯅꯦ ꯏꯇꯥꯎ ꯅꯣꯡꯌꯥꯏ ꯅꯪꯕꯣ?" "ꯑꯦ, ꯇꯥꯔꯣꯏ, ꯇꯥꯔꯣꯏ, ꯀꯅꯥꯝ ꯂꯩꯇꯦ꯫ ꯅꯆꯟꯅꯨꯄꯤꯁꯨ ꯃꯄꯥꯝꯗ ꯂꯨꯍꯣꯡꯕ ꯑꯃ ꯌꯥꯎꯅꯤ ꯍꯥꯏꯗꯅ ꯉꯔꯥꯡꯗꯒꯤꯅꯤ ꯆꯠꯈ꯭ꯔꯤꯕ꯫ ꯂꯥꯛꯑꯣꯁꯦ꯫" ꯑꯁꯨꯝꯅ ꯆꯥꯎꯕ ꯑꯃꯗꯤ ꯅꯣꯡꯌꯥꯏ ꯄꯔꯞ ꯄꯔꯞ ꯃꯥꯡꯒꯣꯜꯗ ꯀꯥꯈꯠꯂꯛꯏ꯫ ꯅꯣꯡꯌꯥꯏꯅ ꯌꯥꯝꯅ ꯈꯪꯅꯤꯡꯅ, "ꯀꯔꯤ ꯂꯩꯔꯕꯒꯦ ꯑꯩꯒꯤ ꯏꯅꯥꯛꯇ ꯂꯥꯛꯂꯤꯕꯁꯤꯕꯨ?" ꯍꯥꯏꯗꯨꯅ ꯍꯪꯉꯤ꯫ ꯃꯇꯝ ꯑꯗꯨꯗ ꯆꯥꯎꯕꯅ, "ꯏꯇꯥꯎ, ꯑꯩ ꯃꯊꯥ ꯁꯥꯔꯦꯅꯦ, ꯑꯩ ꯀꯩꯅꯣꯝ ꯇꯧꯔꯦꯅꯦ꯫" ꯅꯣꯡꯌꯥꯏꯗꯣ ꯌꯥꯝꯅ ꯈꯪꯅꯤꯡꯅ, "ꯀꯩꯗꯧꯔꯒꯦꯕꯗꯨꯕꯨ? ꯍꯥ? ꯀꯔꯤ ꯑꯃꯨꯛ ꯇꯧꯔꯕꯒꯦ?" ꯅꯣꯡꯌꯥꯏꯅ ꯍꯪꯂꯛꯄꯗꯨꯗ ꯆꯥꯎꯕꯗꯣ ꯉꯥꯏꯍꯥꯛ ꯋꯥꯈꯜ ꯈꯜꯂꯒ ꯍꯥꯏꯗꯣꯛꯂꯒꯦ ꯍꯥꯏꯗꯨꯅ ꯆꯞ ꯌꯨꯡꯅ ꯈꯜꯂꯗꯨꯅ ꯍꯥꯏꯔꯛꯏ, "ꯏꯇꯥꯎ, ꯅꯪ ꯃꯁꯤ ꯃꯤꯉꯣꯟꯗꯗꯤ ꯍꯥꯏꯗꯣꯛꯀꯅꯨꯀꯣ꯫ ꯑꯩꯗꯣ ꯏꯇꯥꯎꯅ ꯍꯥꯏꯕꯗꯒꯤ ꯂꯥꯏ ꯑꯃ ꯁꯥꯟꯅꯔꯨꯔꯦ꯫ ꯂꯥꯏꯗꯨꯗꯒꯤ ꯑꯩꯅ ꯌꯥꯝꯂꯕ ꯄꯩꯁꯥ ꯄꯨꯔꯨꯔꯦ꯫ ꯃꯗꯨꯒꯤ ꯃꯇꯨꯡ ꯄꯩꯁꯥꯗꯨ ꯁꯤꯡꯕ ꯉꯝꯗꯕꯗꯒꯤ ꯑꯩꯅ ꯂꯥꯏ ꯑꯃꯃꯨꯛ ꯀꯧꯊꯣꯛꯂꯒ ꯄꯩꯁꯥꯗꯨ ꯄꯨꯔꯒ ꯁꯤꯡꯈ꯭ꯔꯦ꯫" "ꯀꯔꯤꯅꯣꯅꯦ ꯏꯇꯥꯎ ꯆꯥꯎꯕ, ꯅꯪꯅ ꯉꯥꯡꯂꯤꯕꯗꯨꯕꯨ? ꯂꯥꯏ ꯑꯃꯒꯤ ꯄꯩꯁꯥ ꯁꯤꯡꯅꯅꯕꯒꯤꯗꯃꯛ ꯂꯥꯏ ꯑꯃꯗꯒꯤ ꯑꯃꯨꯛ ꯄꯨꯕ?" "ꯃꯥꯅꯤ ꯏꯇꯥꯎ, ꯑꯩ ꯑꯗꯨꯃꯥꯏꯅ ꯇꯧꯔꯨꯔꯦ꯫ ꯏꯇꯥꯎ, ꯅꯪꯒꯤ ꯋꯥꯔꯤꯁꯤꯗꯤ ꯑꯔꯣꯏꯕꯗꯅꯦ, ꯁꯦꯟꯗꯣꯟꯕ ꯑꯣꯜꯂꯒ ꯁꯤꯗꯣ ꯇꯧꯗꯣꯔꯦ꯫ ꯀꯩꯗꯧꯔꯕ ꯃꯈꯥꯗꯤ? ꯏꯇꯥꯎ, ꯃꯗꯨꯒꯤ ꯃꯇꯨꯡ ꯑꯩꯅ ꯄꯩꯁꯥ ꯑꯗꯨ ꯁꯤꯡꯕ ꯑꯣꯏꯅ ꯂꯥꯏ ꯑꯍꯥꯟꯕ ꯁꯥꯟꯅꯈꯤꯕ, ꯄꯩꯁꯥ ꯄꯨꯈꯤꯕ ꯂꯥꯏ ꯑꯗꯨꯒꯤ ꯃꯅꯥꯛꯇ ꯆꯠꯄꯅꯤ꯫ ꯂꯥꯏ ꯑꯗꯨꯗ ꯑꯩꯅ ꯄꯩꯁꯥ ꯄꯤꯔꯕ ꯃꯇꯨꯡ, ꯈꯔ ꯅꯤꯡꯉꯥꯏ ꯁꯪꯗꯥꯅꯔꯛꯄꯗꯒꯤ ꯑꯩꯅ ꯑꯇꯣꯞꯄ ꯂꯥꯏ ꯑꯃꯃꯨꯛ ꯀꯧꯊꯣꯛꯂꯒ ꯐꯨꯅꯍꯜꯂꯨꯔꯦ꯫ ꯀꯔꯤꯅꯣ ꯏꯇꯥꯎ ꯆꯥꯎꯕ? ꯂꯥꯏꯒꯤ ꯂꯥꯏ ꯉꯥꯛꯇ ꯉꯥꯏꯈ꯭ꯔꯦꯅꯦ ꯅꯪꯒꯤꯗꯣ꯫ ꯂꯥꯏꯒꯤ ꯂꯥꯏ ꯉꯥꯛꯇ ꯉꯥꯏꯔꯕꯗꯤ ꯀꯔꯝ ꯍꯥꯏꯅ ꯅꯪꯕꯨ ꯍꯤꯡꯒꯗꯧꯔꯤꯕꯅꯣ? ꯅꯠꯇꯦꯅꯦ ꯅꯪꯕꯨ, ꯀꯃꯥꯏ ꯀꯃꯥꯏꯅ ꯂꯥꯏꯗꯨꯕꯨ ꯀꯧꯊꯣꯛꯂꯤꯕꯅꯣ? ꯑꯗꯨꯒ ꯂꯥꯏꯁꯤꯡꯗꯨꯒꯤ ꯃꯃꯤꯡ ꯃꯊꯥ ꯀꯗꯥꯏꯋꯥꯏꯗ ꯂꯩꯕ ꯅꯪꯕꯨ ꯈꯪꯍꯧꯕ꯭ꯔꯥ ꯍꯥꯏꯕ? ꯀꯗꯥꯏꯗꯒꯤꯅꯣ ꯏꯇꯥꯎ ꯅꯣꯡꯌꯥꯏ ꯅꯪꯕꯨ? ꯃꯗꯨ ꯈꯪꯂꯕꯗꯤ ꯑꯩ ꯂꯥꯏꯔꯣꯏꯗ꯭ꯔꯣ? ꯑꯗꯨꯗ ꯀꯩꯗꯧꯔꯕ? ꯏꯇꯥꯎ, ꯑꯩꯅ ꯑꯍꯥꯟꯕ ꯁꯥꯟꯅꯕ ꯂꯥꯏꯗꯣ, ꯃꯥꯅ ꯑꯩꯉꯣꯟꯗ ꯍꯥꯏꯔꯝꯂꯤꯕꯁꯤ ꯑꯩꯒꯤ ꯊꯋꯥꯏ ꯂꯧꯔꯅꯤ, ꯑꯩꯒ ꯂꯣꯏꯅꯅ ꯆꯠꯈ꯭ꯔꯒꯅꯤ꯫ ꯃꯥꯅ ꯍꯥꯏꯕ ꯏꯟꯗꯦ, ꯃꯥꯕꯨ ꯂꯥꯏ ꯅꯦꯛꯇꯨꯅ ꯐꯨꯍꯜꯂꯤ ꯍꯥꯏꯗꯅ ꯌꯥꯝ ꯁꯥꯎꯔꯝꯃꯤ꯫ ꯑꯗꯨꯅ ꯑꯩꯒꯤ ꯊꯋꯥꯏ ꯑꯁꯤ ꯉꯁꯤ ꯂꯧꯒꯅꯤ ꯍꯥꯏꯗꯅ ꯍꯥꯏꯔꯝꯂꯤꯕꯅꯤ꯫ ꯏꯇꯥꯎ ꯆꯥꯎꯕ, ꯅꯪꯒꯤ ꯋꯥꯔꯤꯁꯤꯕꯨ ꯐꯥꯒꯤ ꯌꯥꯝ ꯃꯥꯟꯖꯔꯕꯁꯨ ꯑꯁꯦꯡꯕꯗꯤ ꯑꯁꯦꯡꯕꯅꯤꯅ ꯑꯩꯁꯨ ꯈꯔ ꯑꯗꯨ ꯀꯤꯕ ꯐꯥꯎꯔꯦ꯫ ꯑꯗꯣ ꯀꯩꯗꯧꯁꯦ ꯍꯥꯏꯔꯤꯕꯅꯣ ꯏꯇꯥꯎ? ꯃꯥꯅ ꯑꯩꯒꯤ ꯊꯋꯥꯏ ꯑꯁꯤ ꯄꯨꯗꯅꯕꯒꯤꯗꯃꯛ ꯄꯥꯝꯕꯩ ꯑꯃꯈꯛ ꯇꯥꯛꯂꯝꯃꯤ꯫ ꯀꯃꯥꯏꯅ ꯇꯧꯕ ꯄꯥꯝꯕꯩꯅꯣ? ꯄꯥꯝꯕꯩꯗꯨꯒꯤ ꯃꯇꯥꯡꯗꯔꯣ ꯅꯪꯅ ꯑꯩꯒꯤ ꯅꯥꯛꯇ ꯂꯥꯛꯂꯤꯕꯁꯤꯕꯣ? ꯃꯥꯅꯤ ꯏꯇꯥꯎ ꯅꯣꯡꯌꯥꯏ꯫ ꯄꯥꯝꯕꯩꯗꯨ ꯏꯇꯥꯎꯒ ꯇꯥꯟꯅꯒꯦ ꯍꯥꯏꯗꯅ꯫ ꯀꯌꯥꯝ ꯂꯨꯕ ꯀꯃꯥꯏꯅ ꯇꯧꯕꯅꯣ ꯏꯇꯥꯎ? ꯍꯥꯏꯔꯛꯑꯣꯅꯦ꯫ ꯏꯇꯥꯎ, ꯎꯔꯕ꯭ꯔꯥ ꯁꯦ? ꯀꯩꯅꯣꯅꯦ ꯏꯇꯥꯎ ꯆꯥꯎꯕ, ꯁꯤꯗꯤ ꯂꯪꯍꯨꯝ ꯅꯠꯇ꯭ꯔꯣ? ꯃꯥꯅꯤ ꯏꯇꯥꯎ꯫ ꯃꯁꯤꯒꯤ ꯂꯪꯍꯨꯝꯁꯤ ꯀꯅꯥꯒꯨꯝꯕ ꯑꯃꯗ ꯑꯩꯅ ꯀꯤꯁꯟꯒꯗꯧꯔꯤꯕꯅꯤ꯫ ꯀꯤꯔꯤꯕ ꯃꯤꯁꯛ ꯑꯗꯨꯒꯤ ꯊꯋꯥꯏ, ꯑꯩꯅ ꯑꯍꯥꯟꯕ ꯁꯥꯟꯅꯕ ꯂꯥꯏ ꯑꯗꯨꯅ ꯄꯨꯈ꯭ꯔꯒꯗꯕꯅꯤ꯫ ꯑꯗꯨꯅ ꯂꯪꯍꯨꯝꯁꯤ ꯑꯩ ꯀꯅꯥꯗꯅꯣꯃ ꯀꯤꯒꯦꯗꯅ ꯑꯩ ꯂꯥꯛꯂꯤꯕꯅꯤ ꯏꯇꯥꯎ꯫ ꯍꯦꯔꯥ ꯏꯇꯥꯎ ꯆꯥꯎꯕ, ꯑꯩꯈꯣꯏ ꯍꯧꯃꯤꯟ ꯀꯥꯃꯤꯟꯅꯔꯛꯄꯅꯤ꯫ ꯑꯗꯨꯒꯤꯁꯨ ꯃꯊꯛꯇ ꯏꯇꯥꯎꯅ ꯉꯁꯤ ꯑꯋꯥꯕ ꯀꯣꯛꯆꯔꯤꯕ ꯏꯆꯥꯅꯨꯄꯤ ꯂꯨꯍꯣꯡꯈ꯭ꯔꯤꯕꯗꯨ ꯑꯩꯒꯤ ꯏꯄꯥꯟꯗꯒꯤꯅꯤ꯫ ꯏꯆꯥꯅꯨꯄꯤ ꯀꯦꯕꯤ ꯁꯅꯥꯁꯨ ꯃꯥꯁꯨ ꯑꯉꯝꯕ ꯑꯋꯨꯟ ꯑꯋꯨꯟ ꯇꯝꯗꯅ ꯆꯠꯈ꯭ꯔꯤꯕ ꯍꯔꯥꯎ ꯅꯨꯡꯉꯥꯏꯅ ꯂꯩꯅꯔꯤꯕꯗꯨ ꯑꯩꯒꯤ ꯏꯄꯥꯟꯗꯒꯤꯅꯤꯅꯦ꯫ ꯑꯩꯅ ꯂꯝꯕꯤ ꯇꯥꯛꯄꯤꯕꯗꯒꯤ ꯅꯠꯇ꯭ꯔꯣ? ꯑꯐꯕ ꯑꯣꯏꯔꯣ, ꯐꯠꯇꯕ ꯑꯣꯏꯔꯣ, ꯏꯇꯥꯎꯒꯤ ꯍꯤꯡꯗꯤ ꯍꯤꯡꯉꯦꯗꯅ꯫ ꯑꯗꯨꯒ ꯑꯩꯉꯣꯟꯗ ꯑꯦꯔꯥ꯫ ꯑꯁ, ꯏꯇꯥꯎ ꯅꯣꯡꯌꯥꯏ, ꯅꯪꯅ ꯃꯔꯣꯜ ꯑꯃ ꯈꯠꯄꯅꯦ꯫ ꯑꯩꯅ ꯂꯥꯛꯂꯤꯕꯁꯤ ꯏꯇꯥꯎꯒꯤ ꯈꯨꯗꯥꯡꯗ ꯀꯤꯒꯦ ꯍꯥꯏꯗꯨꯅ ꯂꯥꯛꯄ ꯅꯠꯇꯦꯃꯤ꯫ ꯑꯗꯨꯗꯤ ꯀꯅꯥꯏ ꯈꯨꯗꯥꯡꯗ ꯀꯤꯗꯣꯔꯤꯕ? ꯍꯥ? ꯑꯩ ꯅꯨꯄꯤꯒꯤꯗꯔꯣ? ꯅꯠꯇ꯭ꯔꯒꯅ ꯑꯩꯒꯤ ꯏꯆꯥ ꯅꯨꯄꯥ ꯍꯟꯗꯛ ꯐꯪꯖꯕ, ꯑꯗꯩ ꯆꯥꯎꯕꯗ ꯉꯥꯏꯔꯤꯕꯗꯨꯗ ꯀꯤꯒꯦ ꯍꯥꯏꯔꯤꯕ꯭ꯔꯕ? ꯏꯇꯥꯎ ꯅꯣꯡꯌꯥꯏ, ꯅꯪꯁꯦ ꯌꯥꯝ ꯈꯠꯂꯤꯁꯤ꯫ ꯃꯤꯅ ꯇꯥꯔꯒ ꯑꯗꯨꯕꯨ ꯀꯔꯤꯅꯤ ꯍꯥꯏꯅ ꯈꯟꯗꯣꯔꯤꯕꯅꯣ? ꯁꯦ, ꯍꯧꯒꯠꯂꯣꯁꯦ꯫ ꯀꯩꯅꯣ? ꯊꯕꯛ ꯑꯃ ꯆꯧꯁꯤ꯫ ꯅꯪꯒꯤ ꯊꯕꯛꯇꯨ ꯑꯩ ꯍꯩꯅꯗ꯭ꯔꯦꯅꯦꯕꯣ꯫ ꯑꯁ, ꯅꯪ ꯌꯥꯎꯗꯕ ꯌꯥꯗꯕ ꯊꯕꯛꯅꯦꯃꯤ ꯅꯣꯡꯌꯥꯏ ꯅꯪꯕꯣ꯫ ꯑꯁ, ꯏꯇꯥꯎ ꯆꯥꯎꯕ, ꯅꯪꯒꯤ ꯊꯕꯛꯁꯦ ꯑꯩ ꯁꯨꯝ ꯀꯤꯁꯜꯂꯛꯑꯕꯅꯤꯍꯦ꯫ ꯅꯪꯁꯦ ꯏꯕꯨꯡꯉꯣ, ꯇꯧꯁꯟꯅꯔꯒ ꯑꯩꯒꯁꯤ ꯌꯨꯒꯁꯦ ꯐꯨꯟ ꯄꯤꯊꯛꯂꯒꯅꯦ, ꯈꯨꯗꯥꯡꯗ ꯀꯤꯁꯤꯜꯂꯝꯃꯒ ꯆꯦꯟꯈꯤꯗꯧ ꯌꯥꯝ ꯃꯥꯟꯁꯤꯜꯂꯤ꯫ ꯏꯇꯥꯎ ꯅꯣꯡꯌꯥꯏ, ꯁꯦ, ꯑꯩ ꯕꯤꯗ꯭ꯌꯥ ꯁꯛꯈꯤ, ꯁꯦ, ꯋꯥ ꯁꯛꯀꯦꯁꯦ꯫ ꯂꯥꯏꯔꯤꯛꯇꯅ ꯃꯥꯡꯈꯤ꯫ ꯑꯗꯨꯃꯥꯏꯅ ꯈꯟꯕ ꯁꯨꯡꯂꯩ ꯂꯩꯇꯦ꯫ ꯂꯥꯏꯔꯤꯛ ꯇꯝꯕ ꯂꯣꯏꯗꯅ ꯃꯇꯨ ꯃꯆꯥ ꯂꯩꯔꯕ ꯃꯥꯅ ꯂꯥꯏꯔꯤꯛ ꯍꯩꯇꯅ ꯃꯥꯡꯈꯤ꯫ ꯑꯗꯣ ꯀꯗꯥꯏꯗꯅꯣꯕ ꯆꯠꯁꯦ ꯍꯥꯏꯔꯤꯁꯤꯕꯣ? ꯅꯍꯥꯟꯋꯥꯏ ꯑꯩꯒ ꯌꯥꯝꯅ ꯌꯦꯡꯊꯤꯅꯈꯤꯕ, ꯍꯧꯖꯤꯛꯅ ꯏꯝꯐꯥꯜꯗ ꯂꯝ ꯍꯣꯡꯒꯠꯂꯒ ꯂꯩꯈ꯭ꯔꯕ ꯈꯨꯔꯥ ꯅꯣꯗꯣꯏꯗꯨ ꯈꯪꯉꯤꯗꯅ? ꯈꯪꯉꯤꯅꯦ꯫ ꯅꯈꯣꯏꯒꯤ ꯍꯤꯡꯒꯣꯜ ꯅꯝꯗꯅ ꯃꯨꯜꯂꯒ ꯂꯧꯈꯤꯕꯗꯨ ꯅꯠꯇ꯭ꯔꯣ? ꯃꯥꯅꯦ, ꯃꯥꯅꯦ꯫ ꯑꯩꯒꯤ ꯅꯨꯄꯤ ꯅꯥꯕꯒꯤ ꯍꯥꯛꯇꯛꯇ ꯂꯨꯄꯥ 15,000 ꯈꯛ ꯄꯨꯔꯨꯕꯒꯤꯗꯃꯛ ꯃꯥꯅ ꯂꯨꯄꯥ ꯂꯥꯈ 4 ꯇꯥꯕ ꯑꯩꯒꯤ ꯂꯧꯁꯦꯜꯗꯨꯕꯨ ꯂꯧꯈꯤꯗꯅ ꯃꯥ ꯈꯪꯒꯅꯤꯗꯅ ꯁꯤꯡꯉꯒ ꯂꯩꯔꯤꯕꯅꯤ꯫ ꯃꯥꯒꯤ ꯈꯨꯗꯥꯡꯗ ꯍꯦꯛꯇ ꯀꯤꯔꯨꯔꯁꯤ꯫ ꯏꯇꯥꯎ ꯆꯥꯎꯕ, ꯅꯪꯒꯤ ꯋꯥꯔꯤꯗꯨ, ꯍꯣꯏ, ꯀꯤꯕꯕꯨꯗꯤ ꯌꯥꯝꯅ ꯂꯥꯏꯈ꯭ꯔꯦ꯫ ꯑꯗꯨꯗ ꯃꯥꯒꯤ ꯃꯅꯥꯛꯇ ꯀꯤꯕ ꯆꯪꯅꯅꯕꯒꯤ ꯋꯥꯍꯩ ꯋꯥꯇꯥ ꯈꯔꯗꯤ ꯑꯗꯨꯝ ꯆꯪꯉꯤ꯫ ꯀꯃꯥꯏ ꯍꯥꯏꯔ ꯆꯪꯗꯣꯏꯅꯣ? ꯈꯨꯔꯥ, ꯅꯪ ꯅꯨꯡꯁꯤꯗꯅ ꯂꯥꯏ ꯇꯤꯟ ꯆꯪꯗꯅꯕ ꯑꯩꯅ ꯂꯪꯈꯨꯝꯁꯦ ꯀꯤꯕ ꯂꯥꯛꯄꯅꯦ ꯍꯥꯏꯔꯗꯤ ꯍꯥꯟꯅꯗꯒꯤ ꯅꯨꯡꯁꯤꯅꯔꯒ ꯂꯩꯕ ꯃꯤꯅꯤꯅ ꯊꯥꯖꯔꯅꯤ꯫ ꯏꯇꯥꯎ, ꯃꯗꯨꯒꯤꯗꯃꯛꯇꯅꯤ ꯑꯩꯅ ꯅꯪꯕꯨ ꯅꯦꯛꯄ ꯂꯥꯛꯂꯤꯕꯁꯤ꯫ ꯑꯩꯅ ꯀꯩꯗꯧꯗꯣꯔꯤꯕ? ꯍꯥ? ꯑꯗꯨꯗꯤ ꯑꯩꯅ ꯀꯩꯗꯧꯗꯣꯏꯅꯣꯃꯤ? ꯏꯇꯥꯎ ꯅꯣꯡꯌꯥꯏ, ꯊꯕꯛꯁꯦ ꯇꯔꯦꯠ ꯇꯔꯥ ꯊꯣꯛꯅ ꯈꯟꯅꯒꯗꯕꯅꯤ꯫ ꯏꯇꯥꯎꯁꯦ ꯌꯥꯝꯅ ꯁꯦꯡꯕ, ꯌꯥꯝꯅ ꯁꯦꯡꯕ ꯃꯨꯅꯤ ꯔꯤꯁꯤ ꯑꯃꯒꯤ ꯁꯛꯇꯝ ꯂꯧꯕ ꯇꯥꯔꯦ꯫ ꯑꯦ, ꯏꯇꯥꯎ ꯆꯥꯎꯕ, ꯅꯪꯅ ꯍꯦꯛ ꯉꯥꯡꯊꯣꯔꯛꯄꯁꯤꯃ ꯍꯥꯏꯕ꯫ ꯏꯇꯥꯎ, ꯐꯥꯒꯤ ꯅꯠꯇꯦ꯫ ꯃꯗꯨꯒꯤ ꯈꯨꯔꯥ ꯅꯇꯣꯏꯗꯣ, ꯃꯗꯨ ꯂꯥꯏꯇꯤꯟꯗꯤ ꯌꯥꯝ ꯊꯥꯖꯕꯅꯤ꯫ ꯃꯥꯅ ꯃꯔꯝ ꯑꯣꯏꯔꯒꯅꯤ ꯑꯩꯒꯤ ꯅꯨꯄꯤꯒꯤ ꯅꯥꯍꯟꯈ꯭ꯔꯤꯕꯗꯣ꯫ ꯑꯩ ꯂꯣꯏꯅꯃꯛ ꯃꯥꯏꯕꯒꯤ ꯃꯆꯤꯟꯗꯒꯤ ꯇꯥꯔꯕꯅꯤ꯫ ꯃꯥꯅ ꯑꯩꯒꯤ ꯏꯃꯨꯡꯕꯨ ꯑꯋꯥ ꯑꯅꯥ ꯇꯥꯍꯜꯂꯒ ꯃꯗꯨꯒꯤ ꯂꯧ ꯑꯗꯣ ꯃꯉꯣꯟꯗ ꯄꯤꯊꯣꯔꯛꯅꯕ ꯇꯧꯕ ꯀꯗꯔꯅꯤ꯫ ꯑꯗꯨꯅ ꯍꯧꯖꯤꯛ ꯂꯃꯟ ꯁꯤꯡꯕꯒꯤ ꯃꯇꯝ ꯌꯧꯔꯛꯂꯕꯅꯤ, ꯏꯇꯥꯎ꯫ ꯃꯔꯝ ꯑꯗꯨꯅ ꯃꯥꯅ ꯑꯩꯒꯤ ꯏꯃꯨꯡꯕꯨ ꯀꯥꯡꯈꯣꯡ ꯆꯥꯏꯍꯟꯕ, ꯑꯋꯥꯕ ꯇꯥꯍꯟꯈꯤꯕ, ꯑꯩꯒꯤ ꯏꯆꯥꯅꯨꯄꯤ ꯂꯨꯍꯣꯡꯖꯒꯦ ꯍꯥꯏꯗꯨꯅ ꯊꯝꯕ ꯇꯨꯡꯁꯤꯟꯖꯕ ꯕꯦꯡꯛꯇ ꯍꯥꯞꯄ ꯄꯩꯁꯥ ꯄꯨꯝꯅꯃꯛ ꯑꯩꯒꯤ ꯅꯨꯄꯤꯒꯤ ꯂꯥꯌꯦꯡꯕꯗ ꯂꯣꯏꯅꯃꯛ ꯆꯪꯍꯟꯈ꯭ꯔꯕ ꯃꯇꯨꯡ, ꯂꯧꯁꯨ ꯃꯥꯅ ꯃꯨꯟꯈꯤꯕ, ꯃꯗꯨꯒꯤ ꯂꯃꯟ ꯍꯟꯗꯛꯅ ꯁꯤꯡꯕꯒꯤ ꯃꯇꯥꯡ ꯆꯞ ꯆꯥꯔꯕꯅꯤ꯫ ꯏꯇꯥꯎ, ꯑꯩ ꯊꯕꯛꯁꯦ ꯄꯥꯡꯊꯣꯛꯂꯒꯦ ꯍꯥꯏꯗꯨꯅ ꯆꯞ ꯌꯨꯡꯅ ꯂꯦꯞꯄꯤ꯫ ꯉꯥꯏꯈꯣꯗ ꯏꯇꯥꯎ ꯆꯥꯎꯕ, ꯅꯪꯒꯤꯕꯨꯗꯤ ꯅꯉꯣꯟꯗ ꯃꯥꯅ ꯇꯧꯔꯝꯕ ꯐꯠꯇꯕ ꯊꯕꯛ ꯑꯗꯨꯒꯤꯗꯃꯛ ꯅꯪꯅ ꯂꯃꯟ ꯈꯨꯝꯂꯤꯕꯁꯤꯕꯨꯗꯤ ꯃꯇꯤꯛ ꯆꯥꯔꯕꯅꯤ꯫ ꯑꯗꯨꯗ ꯀꯩꯗꯧꯔꯕ ꯏꯇꯥꯎ ꯅꯣꯡꯌꯥꯏ? ꯑꯩꯒꯤꯗꯤ ꯀꯩꯁꯨ ꯃꯥꯒ ꯈꯠꯅꯕ ꯁꯥꯎꯅꯕ ꯂꯩꯇꯦ꯫ ꯂꯝꯕꯤ ꯂꯝꯈꯥꯡꯗꯁꯨ ꯑꯗꯨꯝ ꯀꯧꯅꯩ꯫ ꯑꯩꯕꯨ ꯃꯥꯅ ꯃꯁꯛ ꯐꯖꯅ ꯈꯪꯕꯅꯤ ꯅꯪꯕꯨ꯫ ꯏꯇꯥꯎ, ꯈꯪꯉꯣꯏꯃꯤ ꯅꯪꯕꯨ꯫ ꯁꯦ, ꯅꯁꯝꯒꯁꯦ ꯁꯥꯡꯍꯜꯂꯗꯧꯅꯦ꯫ ꯑꯍꯥ, ꯑꯩꯁꯦ? ꯑꯣꯍꯣꯏꯃꯤ ꯏꯇꯥꯎ ꯅꯪꯕꯨ꯫ ꯐꯤꯔꯣꯟꯒꯁꯦ ꯐꯖꯅ ꯍꯦꯛꯇ ꯂꯥꯏꯅꯤꯡꯕ ꯃꯨꯅꯤꯔꯤꯁꯤ ꯁꯥꯔꯗꯧꯅꯤ꯫ ꯑꯗꯨꯒꯅꯦ, ꯁꯦ, ꯅꯀꯣꯏꯒꯁꯦ ꯁꯤ ꯁꯨꯝ ꯁꯥꯡꯅ ꯍꯥꯞꯆꯤꯜꯂꯗꯧꯅꯤ꯫ ꯄꯥꯔꯂꯔꯗ ꯆꯪꯉꯒ ꯃꯦꯀꯞ ꯇꯧꯒꯗꯕꯅꯤ꯫ ꯂꯥꯎꯃꯤ ꯏꯇꯥꯎ ꯅꯪꯕꯨ꯫ ꯑꯁꯨꯝꯅ ꯅꯣꯡꯌꯥꯏꯗꯣ ꯆꯥꯎꯕꯅ ꯒꯤꯔꯤ ꯒꯤꯔꯤ ꯇꯛꯄꯗꯒꯤ ꯈꯥꯡꯕ ꯂꯥꯛꯄ ꯉꯝꯗ꯭ꯔꯗꯨꯅ ꯅꯣꯡꯌꯥꯏꯁꯨ ꯊꯣꯛꯂꯕ ꯑꯃ ꯂꯥꯛꯆꯔꯅꯤ ꯈꯟ ꯃꯔꯨꯞꯀꯤꯗꯃꯛ ꯈꯣꯡ ꯊꯥꯡꯗꯣꯔꯛꯂꯤ꯫ ꯑꯁꯨꯝꯅ ꯇꯧꯗꯨꯅ ꯅꯣꯡꯌꯥꯏ ꯑꯃꯗꯤ ꯆꯥꯎꯕ ꯂꯥꯛꯂꯤ꯫ ꯍꯥꯏꯅꯈꯤꯕꯒꯤ ꯃꯇꯨꯡ ꯏꯟꯅ ꯅꯣꯡꯌꯥꯏꯗꯣ ꯃꯨꯅꯤꯔꯤꯁꯤ ꯑꯃ ꯃꯥꯟꯅꯅꯕ ꯃꯁꯝꯒ ꯍꯥꯞꯆꯤꯟꯗꯨꯅ, ꯃꯀꯣꯏꯒ ꯍꯥꯞꯆꯤꯟꯗꯨꯅ ꯐꯖꯅ ꯁꯦꯝꯂꯦ꯫ ꯇꯁꯦꯡꯅ ꯅꯣꯡꯌꯥꯏ ꯃꯤꯡꯁꯦꯜꯗ ꯌꯦꯡꯖꯕꯗ ꯃꯁꯥꯅ ꯃꯁꯥ ꯐꯥꯎꯕ ꯃꯁꯛ ꯈꯪꯖꯗ꯭ꯔꯦ꯫ ꯃꯇꯝ ꯑꯗꯨꯗ ꯅꯣꯡꯌꯥꯏꯅ, "ꯏꯇꯥꯎ ꯆꯥꯎꯕ, ꯑꯁ, ꯅꯪꯅ ꯇꯧꯔꯤꯕ ꯊꯕꯛꯁꯤ ꯑꯩ ꯃꯤꯍꯨꯜ ꯊꯥꯍꯨꯜ ꯑꯃ ꯏꯁꯨ ꯁꯨꯗꯦ꯫ ꯍꯣꯔꯦꯜ ꯈꯪꯅꯔꯛꯇꯅ ꯏꯕꯣ꯫" "ꯏꯇꯥꯎ ꯅꯣꯡꯌꯥꯏ, ꯃꯗꯨꯒꯤꯗꯃꯛꯇꯗꯤ ꯀꯔꯤꯝꯇ ꯈꯜꯂꯨꯅꯨ꯫ ꯍꯣꯔꯦꯜ ꯍꯦꯛ ꯈꯪꯅꯔꯛꯄꯗꯅꯦ, ꯅꯪꯅ ꯊꯣꯛꯄ ꯑꯃ ꯍꯦꯛ ꯆꯦꯟꯊꯣꯔꯛꯑꯣ꯫ ꯑꯗꯨꯒꯤ ꯃꯈꯥ ꯇꯥꯕ ꯑꯩ ꯇꯧꯒꯦ꯫ ꯎꯇꯨꯞꯂ ꯋꯥꯇꯨꯞꯂ ꯍꯦꯛꯇ ꯁꯦꯠꯊꯔꯗꯧꯅꯤ꯫ ꯖꯦꯜꯗ ꯆꯪꯉꯁꯨ ꯆꯪꯒꯦ, ꯀꯩꯗꯧꯔꯒꯦ?" "ꯑꯁ, ꯆꯪꯉꯝꯗꯥꯏꯁꯤꯗ ꯅꯣꯡ ꯆꯥꯎꯕ ꯅꯪꯅ ꯃꯔꯣꯜ ꯑꯃ ꯀꯩꯗꯧꯔꯒꯦ ꯃꯤ? ꯖꯦꯜꯗ ꯆꯪꯕ ꯇꯥꯔꯕꯗꯤ ꯑꯩꯁꯨ ꯌꯥꯎꯕ ꯇꯥꯕꯅꯤꯅꯦ꯫ ꯍꯥ? ꯃꯕꯥꯅꯤ ꯃꯥꯟꯅꯔꯒ ꯍꯥꯠꯄ ꯂꯥꯛꯄꯅꯦꯅ ꯍꯥꯏꯔꯗꯤ ꯑꯩꯗꯤ ꯐꯖꯔꯤꯕ꯭ꯔꯣ? ꯍꯣꯏꯅꯦ, ꯑꯗꯨꯁꯨ ꯆꯨꯝꯃꯤꯅꯦ꯫ ꯑꯗꯣ ꯅꯪꯅ ꯊꯣꯛꯄ ꯎꯄꯥꯏ ꯑꯃ ꯇꯧ꯫ ꯑꯩꯁꯨꯅꯦ, ꯇꯥꯟꯖꯥ ꯑꯃ ꯌꯦꯡꯉꯒꯅꯦ, ꯃꯇꯦꯡ ꯄꯥꯡꯕ ꯆꯪꯖꯔꯛꯀꯦ꯫ ꯐꯔꯦ꯫ ꯂꯥꯏꯕꯛ ꯌꯦꯡꯉꯒꯦ꯫ ꯃꯔꯨꯞꯀꯤꯗꯃꯛ ꯑꯩ ꯆꯪꯉꯦꯀꯣ꯫ ꯑꯁꯨꯝꯅ ꯅꯣꯡꯌꯥꯏꯗꯣ ꯂꯥꯏꯒ ꯈꯨꯔꯨꯝꯗꯨꯅ ꯆꯪꯈ꯭ꯔꯤ꯫ ꯑꯁꯨꯝꯅ ꯆꯪꯉꯛꯄꯅ ꯍꯧꯖꯤꯛꯇꯤ ꯅꯣꯗꯣꯏꯒꯤ ꯒꯦꯠ ꯌꯧꯁꯤꯜꯂꯛꯂꯦ꯫ ꯒꯦꯠꯇꯣ ꯀꯣꯡ ꯀꯣꯡ ꯂꯥꯎꯅ ꯊꯤꯜꯂꯤ꯫ ꯃꯇꯝ ꯑꯗꯨꯗ ꯆꯥꯎꯕꯗꯣ ꯂꯥꯞꯇꯛꯅ ꯂꯨꯝꯃꯒ ꯌꯦꯡꯂꯤ꯫ ꯅꯣꯡꯌꯥꯏꯗꯣ ꯒꯦꯠꯇ ꯅꯨꯄꯥ ꯑꯃꯒ ꯋꯥꯔꯤ ꯁꯥꯟꯅꯔꯕ ꯃꯇꯨꯡ ꯏꯃꯨꯡꯗ ꯆꯪꯈ꯭ꯔꯦ꯫ ꯃꯇꯝ ꯑꯗꯨꯗ ꯆꯥꯎꯕꯅ ꯈꯜꯂꯤ, "ꯏꯁ, ꯀꯔꯝ ꯊꯣꯛꯂꯒꯕ ꯑꯩꯒꯤ ꯃꯔꯨꯞꯁꯦ ꯑꯋꯥꯕ ꯇꯥꯗꯅꯅꯦ?" ꯋꯥꯈꯜ ꯑꯁꯤ ꯈꯜꯂꯒ ꯂꯩꯍꯧꯔꯤꯕꯅꯤ꯫ ꯅꯣꯡꯌꯥꯏꯅ ꯃꯥꯒꯤ ꯃꯅꯨꯡꯗ ꯅꯣꯗꯣꯏꯒꯤ ꯌꯨꯝꯂꯣꯝꯗ ꯆꯪꯈꯤꯕ ꯑꯗꯨꯗ ꯆꯥꯎꯕꯅ ꯋꯥꯈꯜ ꯖꯥꯠ ꯖꯥꯠ ꯀꯌꯥ ꯑꯃ ꯈꯜꯂꯤꯕꯅꯤ꯫ ꯀꯔꯤꯒꯨꯝꯕ ꯅꯣꯗꯣꯏꯅ ꯅꯣꯡꯌꯥꯏꯗ ꯆꯩ ꯊꯥꯡꯗꯨꯅ ꯑꯋꯥꯕ ꯄꯤꯔꯕꯗꯤ, ꯃꯥꯕꯨꯁꯨ ꯍꯣꯔꯦꯟ ꯑꯍꯤꯡ ꯂꯥꯏ ꯊꯥꯖꯤꯟꯗꯨꯅ ꯃꯇꯤꯛ ꯆꯥꯕ ꯃꯈꯩ ꯂꯥꯛꯅꯒꯦ ꯈꯜꯂꯤꯕꯅꯤ꯫ ꯁꯣꯝꯗꯅ ꯅꯣꯡꯌꯥꯏꯗꯣ ꯑꯁꯨꯝ ꯆꯪꯁꯤꯜꯂꯛꯄꯅ ꯋꯥꯈꯜꯗ ꯈꯜꯂꯤ, "ꯑꯩꯅ ꯃꯔꯨꯞꯀꯤꯗꯃꯛ ꯃꯇꯦꯡ ꯄꯥꯡꯂꯤꯕꯁꯤꯕꯨ ꯊꯋꯥꯏ ꯃꯥꯡꯅꯅꯕ꯭ꯔꯥ ꯈꯪꯗ꯭ꯔꯦꯗ ꯇꯧꯔꯤꯁꯦ꯫ ꯅꯣꯗꯣꯏꯒꯤ ꯃꯆꯤꯡ ꯃꯇꯥꯗꯨꯒ ꯃꯆꯥꯅꯨꯄꯥ ꯀꯩꯖꯔꯥꯡ ꯃꯥꯟꯕꯁꯤꯡꯗꯨ ꯂꯩꯔꯝꯂꯕꯗꯤ ꯏꯂꯥꯏ ꯂꯥꯏꯅ ꯈꯪꯈꯤꯅꯤꯁꯦ꯫ ꯑꯩꯒꯤ ꯈꯣꯟꯖꯦꯜ ꯐꯖꯅ ꯈꯪꯕꯅꯦꯕ꯫" ꯃꯇꯣꯝꯇ ꯃꯨꯔꯨꯝ ꯃꯨꯔꯨꯝ ꯁꯣꯟꯗꯨꯅ ꯆꯪꯂꯛꯏ꯫ ꯎꯆꯤꯟ ꯅꯥꯆꯤꯟꯅ ꯅꯣꯗꯣꯏꯗꯣ ꯃꯥꯡꯒꯣꯜꯗ ꯆꯧꯀ꯭ꯔꯤ ꯑꯃꯗ ꯐꯝꯂꯒ ꯂꯩꯔꯝꯂꯦ꯫ ꯃꯇꯝ ꯑꯗꯨꯗ ꯅꯣꯡꯌꯥꯏꯅ ꯃꯨꯅꯤ ꯔꯤꯁꯤ ꯁꯥꯗꯨꯅ ꯂꯥꯏ ꯀꯌꯥ ꯑꯃ ꯁꯣꯟꯖꯟꯅꯩ꯫ ꯃꯇꯝ ꯑꯗꯨꯗ ꯅꯣꯗꯣꯏꯗꯣ ꯏꯉꯛ ꯉꯛꯅ ꯃꯥꯕꯨ ꯄꯨꯁꯤꯜꯂꯛꯂꯤꯕ ꯒꯦꯠ ꯁꯦꯟꯅꯕ, ꯒꯦꯠ ꯁꯦꯀ꯭ꯌꯨꯔꯤꯇꯤ ꯑꯗꯨꯗ, "ꯀꯅꯥꯅꯣ ꯃꯍꯥꯛꯁꯤꯅ?" ꯍꯥꯏꯗꯨꯅ ꯍꯪꯉꯤ꯫ ꯃꯇꯝ ꯑꯗꯨꯗ ꯁꯦꯀ꯭ꯌꯨꯔꯤꯇꯤ ꯑꯗꯨꯅ ꯈꯨꯝꯕ ꯅꯪꯗ꯭ꯔꯤꯉꯩ ꯅꯣꯡꯌꯥꯏꯅ ꯊꯛ ꯑꯣꯟꯁꯤꯟꯗꯨꯅ, "ꯑꯁꯦ ꯑꯩꯁꯤ ꯅꯪꯒꯤꯗꯃꯛ ꯂꯥꯛꯄꯅꯤ꯫" ꯃꯇꯝ ꯑꯗꯨꯗ ꯅꯣꯗꯣꯏꯅ, "ꯍꯩ, ꯃꯁꯤꯕꯨ ꯑꯩꯈꯣꯏ ꯂꯩꯀꯥꯏꯗꯒꯤ ꯃꯤ ꯃꯥꯜꯂꯤꯗ꯫ ꯂꯥꯛꯁꯤꯟꯕꯗꯤ ꯉꯝꯗ꯭ꯔꯦ꯫ ꯃꯌꯥꯡ ꯂꯩꯕꯥꯛꯇꯒꯤ ꯇꯁꯦꯡꯅ ꯂꯥꯛꯄ ꯑꯣꯏꯔꯤꯗ꯭ꯔꯅꯦ?" ꯑꯁꯨꯝꯅ ꯍꯥꯏꯔꯒ ꯃꯍꯥꯛꯅ ꯍꯤꯟꯗꯤ ꯃꯔꯣꯟꯗ ꯋꯥꯔꯤ ꯈꯔ ꯂꯤꯁꯤꯜꯂꯛꯏ꯫ ꯑꯗꯨꯝꯅ ꯇꯧꯔꯛꯄꯗꯨꯗ ꯅꯣꯡꯌꯥꯏꯗꯣ ꯈꯨꯝꯐꯝ ꯂꯥꯛꯐꯝ ꯈꯪꯗꯦ꯫ ꯅꯣꯗꯣꯏꯒꯤ ꯃꯅꯥꯛꯇ ꯀꯔꯤꯁꯨ ꯍꯥꯏꯗꯅ ꯄ꯭ꯔꯞ ꯄ꯭ꯔꯞ ꯆꯪꯁꯤꯜꯂꯒ ꯐꯝꯃꯤ꯫ ꯋꯥ ꯂꯥꯡꯒ ꯍꯥꯏꯗꯦ꯫ ꯅꯣꯗꯣꯏꯒꯤ ꯃꯍꯥꯛꯀꯤ ꯃꯈꯨꯠ ꯈꯨꯕꯥꯛ ꯑꯗꯨꯗ ꯁꯠ ꯇꯤꯡꯊꯣꯛꯇꯨꯅ ꯈꯨꯕꯥꯛ ꯑꯗꯨꯗ ꯄꯥꯏꯔꯒ ꯃꯃꯤꯠ ꯎꯏꯁꯤꯟꯗꯨꯅ ꯀꯔꯤꯒꯨꯝꯕ ꯈꯔ ꯌꯦꯡꯉꯤ꯫ ꯇꯧꯔꯤꯕꯗꯨꯗ ꯅꯣꯗꯣꯏꯁꯨ ꯏꯉꯛ ꯉꯛꯇꯨꯅ ꯌꯦꯡꯂꯒ ꯂꯩꯔꯤ꯫ ꯃꯇꯝ ꯑꯗꯨꯗ ꯅꯣꯡꯌꯥꯏꯅ, "ꯑꯁꯦ ꯕꯕꯥ, ꯅꯪꯒꯤ ꯌꯦꯡꯅꯕ ꯌꯥꯝꯃꯤꯅꯦ꯫" ꯑꯁꯨꯝꯅ ꯍꯥꯏꯔꯒ ꯂꯪꯍꯨꯝꯗꯣ ꯆꯠ ꯂꯧꯊꯣꯔꯛꯏ꯫ ꯑꯗꯨꯒ ꯅꯣꯗꯣꯏꯅ ꯃꯃꯥꯡꯊꯛꯇ ꯊꯣꯛꯈꯤꯕ ꯇꯝꯊꯤ ꯇꯝꯊꯤꯕ ꯊꯧꯗꯣꯛꯀꯤ ꯅꯣꯡꯌꯥꯏꯅ ꯍꯦꯛ ꯈꯪꯍꯧꯕ ꯈꯨꯗꯤꯡꯃꯛ ꯃꯃꯤꯠꯇ ꯎꯕ ꯃꯥꯟꯅ ꯌꯥꯝꯅ ꯁꯦꯡꯅ ꯇꯝꯂꯤ꯫ ꯑꯗꯨꯒ ꯅꯪꯒꯤ ꯌꯦꯛꯅꯕ, ꯅꯪꯒꯤ ꯈꯨꯡꯒꯪꯗ ꯃꯤꯑꯣꯏ ꯑꯃ ꯂꯩꯔꯤ꯫ ꯃꯍꯥꯛꯅ ꯅꯪꯕꯨ ꯁꯣꯏꯗꯅꯃꯛꯀꯤ ꯍꯥꯠꯅꯅꯕ ꯊꯧꯔꯥꯡ ꯇꯧꯗꯨꯅ ꯂꯩꯔꯤ ꯍꯥꯏꯗꯨꯅꯁꯨ ꯅꯣꯗꯣꯏꯗ ꯍꯥꯏꯔꯤ꯫ ꯋꯥꯐꯝ ꯑꯗꯨ ꯇꯥꯕꯗ ꯅꯣꯗꯣꯏꯅ, "ꯑꯩꯁꯨ ꯃꯗꯨ ꯍꯥꯟꯅꯗꯒꯤ ꯍꯧꯅ ꯈꯪꯂꯒ ꯂꯩꯔꯝꯂꯤꯕꯅꯤ꯫ ꯃꯥꯏꯕ ꯑꯃꯅ ꯑꯩꯉꯣꯟꯗ ꯍꯥꯏꯔꯝꯈꯤꯕ ꯂꯩꯔꯤ꯫ ꯅꯨꯄꯥ ꯑꯃꯅ, ꯅꯈꯣꯏꯒꯤ ꯈꯨꯡꯒꯪꯗꯒꯤ ꯅꯨꯄꯥ ꯑꯃꯅ ꯅꯪꯕꯨ ꯁꯣꯏꯗꯅꯃꯛꯀꯤ ꯍꯥꯠꯄ ꯂꯥꯛꯈꯤꯒꯅꯤ ꯍꯥꯏꯗꯅ꯫ ꯑꯗꯨꯒ ꯅꯪꯅ ꯉꯁꯤ ꯍꯥꯏꯔꯛꯂꯤꯕ ꯑꯁꯤꯒ ꯌꯥꯝꯅ ꯆꯥꯟꯅꯈ꯭ꯔꯦ꯫ ꯅꯪꯕꯨ ꯀꯗꯥꯏꯗꯒꯤ ꯂꯥꯛꯄꯅꯣ?" ꯑꯗꯨꯝꯅ ꯍꯪꯂꯨꯕꯗ ꯅꯣꯡꯌꯥꯏꯅ, "ꯑꯗꯨ ꯍꯪꯂꯛꯑꯅꯨ ꯀꯩꯗꯧꯔꯒꯦ?" ꯑꯁꯨꯝꯅ ꯍꯦꯛ ꯍꯥꯏꯔꯨꯕꯗ ꯅꯣꯗꯣꯏꯅ, "ꯍꯥ, ꯀꯩꯗꯧꯕ?" ꯑꯗꯨꯝꯅ ꯍꯥꯏꯔꯛꯄꯗ ꯅꯣꯡꯌꯥꯏꯗꯣ ꯃꯔꯣꯜ ꯑꯗꯨ ꯈꯣꯏꯔꯒ, "ꯑꯁꯦ, ꯅꯪ ꯑꯁꯨꯝ ꯍꯪꯂꯕꯗꯤ ꯑꯩ ꯁꯤ ꯁꯣꯏꯒꯦ ꯁꯣꯏꯒꯦ ꯇꯧꯔꯦ꯫ ꯑꯁꯦ, ꯂꯪꯁꯤ ꯀꯤꯁꯜꯂꯣ, ꯑꯗꯨ ꯑꯣꯏꯔꯕꯗꯤ ꯅꯪ ꯀꯔꯤꯁꯨ ꯇꯧꯔꯔꯣꯏ꯫ ꯑꯩꯒꯤ ꯃꯪꯗ ꯚꯒꯋꯥꯟ ꯂꯥꯛꯂꯦ꯫ ꯑꯗꯨꯒ ꯅꯪꯉꯣꯟꯗ ꯑꯁꯤ ꯀꯤꯔꯣ ꯍꯥꯏꯔꯦ, ꯑꯩ ꯂꯥꯛꯄꯅꯦ꯫" ꯑꯁꯨꯝꯅ ꯅꯣꯡꯌꯥꯏꯗꯣ ꯃꯔꯣꯟ ꯃꯔꯤꯒ ꯁꯨꯗꯕ ꯃꯈꯩ ꯂꯪꯗꯣ ꯄ꯭ꯔꯞ ꯄ꯭ꯔꯞ ꯀꯤꯁꯜꯂꯤ꯫ ꯑꯗꯨꯒ ꯅꯨꯃꯤꯠ ꯍꯨꯝꯅꯤꯗꯤ ꯂꯧꯊꯣꯛꯀꯅꯨ ꯍꯥꯏꯔꯝꯂꯒ ꯄ꯭ꯔꯞ ꯄ꯭ꯔꯞ ꯑꯃꯨꯛ ꯊꯣꯛꯂꯛꯏ꯫ ꯅꯣꯗꯣꯏꯗꯣ ꯏꯉꯛ ꯉꯛꯅ, "ꯀꯔꯤꯅꯣꯅꯦ ꯃꯁꯤꯕꯣ? ꯄꯩꯁꯥꯒꯁꯨ ꯂꯧꯒꯦ ꯈꯣꯠꯀꯦ ꯀꯔꯤꯃꯠꯇ ꯍꯥꯏꯗꯦ꯫ ꯃꯥꯒꯤꯁꯤ ꯇꯁꯦꯡꯅ ꯃꯃꯪꯗ ꯑꯩꯒꯤ ꯂꯩꯐꯝꯁꯤ ꯍꯥꯏꯔꯝꯕꯗꯒꯤ ꯂꯥꯛꯄ ꯑꯣꯏꯕꯖꯥꯠꯅꯤ꯫" ꯑꯁꯨꯝꯅ ꯈꯜꯂꯒ ꯂꯩꯍꯧꯔꯤ꯫ ꯅꯣꯗꯣꯏꯗꯣ ꯍꯪꯗꯤ ꯍꯪꯒꯦ ꯈꯟꯗꯨꯅ ꯇꯥꯟꯅꯔꯛꯂꯤ꯫ ꯃꯇꯝ ꯑꯗꯨꯗ ꯅꯣꯡꯌꯥꯏꯅ ꯈꯜꯂꯤꯕꯅ ꯃꯍꯥꯛꯄꯨ ꯃꯁꯛ ꯈꯪꯂꯦ ꯍꯥꯏꯗꯨꯅ ꯇꯥꯟꯅꯔꯛꯂꯤꯕꯅꯤ ꯍꯥꯏꯗꯨꯅ ꯈꯜꯂꯗꯨꯅ ꯄ꯭ꯔꯞ ꯄ꯭ꯔꯞ ꯆꯦꯟꯊꯣꯔꯛꯂꯤ꯫ ꯑꯗꯨꯗ ꯅꯣꯗꯣꯏꯗꯣ ꯀꯟꯅ ꯂꯥꯎꯔꯛꯇꯨꯅ, "ꯍꯥꯏ ꯉꯥꯏꯈꯣ!" ꯍꯥꯏꯗꯨꯅ ꯂꯥꯎꯔꯛꯄꯗꯨꯗ ꯒꯦꯠ ꯉꯥꯛꯂꯤꯕ ꯁꯦꯀ꯭ꯌꯨꯔꯤꯇꯤ ꯑꯗꯨꯅꯁꯨ ꯅꯣꯡꯌꯥꯏꯕꯨ ꯈꯥꯝꯂꯦ꯫ ꯅꯣꯡꯌꯥꯏꯗꯣ ꯆꯠꯄ ꯌꯥꯗꯗꯨꯅ ꯂꯦꯞꯂꯒ ꯂꯩꯔꯤ꯫ ꯅꯣꯡꯌꯥꯏꯅ, "ꯑꯥꯔꯁꯦ ꯕꯥꯕꯥ, ꯀꯔꯤ ꯇꯧꯔꯦ?" ꯑꯁꯨꯝꯅ ꯍꯪꯂꯨꯕꯗ ꯅꯣꯗꯣꯏꯅ, "ꯍꯩ, ꯅꯪꯕꯨ ꯗꯈꯤꯅꯥ ꯈꯔꯗꯤ ꯄꯥꯏꯈꯣꯗꯅ?" ꯑꯗꯨꯝꯅ ꯍꯥꯏꯔꯛꯄꯗ ꯅꯣꯡꯌꯥꯏꯅ, "ꯑꯩꯗꯤ ꯚꯒꯋꯥꯟꯒꯤ ꯌꯥꯊꯪꯒꯤ ꯂꯥꯛꯄꯅꯤ, ꯑꯁꯤ ꯄꯩꯁꯥ ꯇꯥꯟꯕ ꯂꯥꯛꯄ ꯅꯠꯇ꯭ꯔꯦꯕ꯫ ꯅꯪ ꯐꯖꯅ ꯍꯤꯡꯂꯣ, ꯑꯩ ꯆꯠꯂꯒꯦ꯫" ꯑꯁꯨꯝꯅ ꯍꯥꯏꯔꯝꯂꯒ ꯅꯣꯡꯌꯥꯏꯗꯣ ꯍꯨꯠ ꯑꯃꯨꯛ ꯂꯩꯊꯣꯛꯑꯒ ꯆꯠꯈꯤ꯫ ꯃꯇꯝ ꯑꯗꯨꯗ ꯅꯣꯗꯣꯏꯅ, "ꯌꯥ, ꯚꯨꯠ ꯑꯁꯤꯗꯤ, ꯂꯪꯍꯨꯝ ꯑꯃ ꯀꯤꯁꯜꯂꯝꯂꯒ ꯑꯩꯁꯤ ꯂꯥꯏꯗꯒꯤ ꯉꯥꯛꯊꯣꯛꯀꯅꯤ ꯍꯥꯏꯔꯤꯕꯅꯤꯅꯦ꯫ ꯌꯦꯡ ꯇꯥꯔꯦ ꯑꯗꯣ꯫ ꯅꯨꯃꯤꯠ ꯍꯨꯝꯅꯤꯗꯤ ꯀꯤꯌꯣꯗꯅ ꯍꯥꯏꯕꯅꯤ꯫" ꯑꯁꯨꯝꯅ ꯅꯣꯗꯣꯏꯗꯣ ꯋꯥꯈꯜ ꯈꯜꯂꯒ ꯂꯩꯍꯧꯔꯤ꯫ ꯅꯣꯡꯌꯥꯏꯗꯣ ꯍꯣꯕꯦ ꯍꯣꯕꯦ ꯆꯦꯟꯊꯣꯔꯛꯏ꯫ ꯑꯗꯨꯗꯨꯒ ꯃꯅꯥꯛꯇ ꯂꯩꯔꯝꯂꯤꯕ ꯆꯥꯎꯕꯗꯣ ꯍꯟꯅꯒ ꯌꯦꯡꯉꯝꯗꯦ꯫ ꯒꯝ ꯒꯝ ꯑꯗꯨꯝ ꯆꯠꯈ꯭ꯔꯤ꯫ ꯃꯇꯝ ꯑꯗꯨꯗ ꯆꯥꯎꯕꯅ, "ꯑꯦ, ꯑꯩꯒꯁꯨ ꯎꯗ ꯃꯥꯜꯂꯤꯅꯦ꯫ ꯍꯩ, ꯅꯣꯡꯌꯥꯏ, ꯉꯥꯏꯈꯣꯍꯦ ꯅꯪꯕꯣ!" ꯑꯁꯨꯝꯅ ꯇꯥꯟꯅꯔꯛꯄꯗ ꯅꯣꯡꯌꯥꯏꯗꯣ ꯆꯥꯎꯕꯗꯒ ꯌꯦꯡꯉꯛꯇꯦ꯫ "ꯑꯁꯦ ꯕꯕꯥ, ꯅꯪꯒꯤꯗꯣ ꯑꯩꯅ ꯄꯥꯝꯗ꯭ꯔꯦꯕ, ꯅꯪꯒꯤ ꯗꯈꯤꯅꯥꯗꯣ ꯑꯩꯅ ꯄꯥꯝꯗ꯭ꯔꯦꯕ" ꯍꯥꯏꯗꯨꯅ ꯀꯣꯏꯆꯠ ꯆꯠꯇꯨꯅ ꯈꯥꯡꯉꯤ꯫ ꯆꯥꯎꯕꯅ ꯄ꯭ꯔꯞ ꯄ꯭ꯔꯞ ꯇꯥꯟꯅꯔꯒ ꯅꯣꯡꯌꯥꯏꯒꯤ ꯃꯁꯝꯗ ꯂꯥꯝꯃꯨꯔꯦ꯫ ꯃꯁꯝꯗꯣ ꯍꯨꯛꯇꯣꯛꯈꯤꯕ ꯑꯗꯨꯗ ꯅꯣꯡꯌꯥꯏꯅ ꯂꯩꯊꯣꯔꯛꯄꯗꯗꯤ ꯆꯥꯎꯕ ꯑꯣꯏꯗꯨꯅ ꯂꯩꯔꯝꯂꯦ꯫ ꯃꯇꯝ ꯑꯗꯨꯗ ꯅꯣꯡꯌꯥꯏꯅ, "ꯍꯥꯏ, ꯆꯥꯎꯕ ꯍꯥꯏꯕ ꯃꯤꯔꯨꯈꯥꯛ, ꯉꯁꯤ ꯑꯩ ꯁꯤꯔꯝꯗꯣꯔꯦ" ꯍꯥꯏꯗꯨꯅ ꯃꯍꯥꯛ ꯄꯔꯞ ꯄꯔꯞ ꯃꯈꯣꯏꯒꯤ ꯐꯤ ꯁꯦꯠꯐꯝ ꯑꯣꯏꯔꯤꯕ ꯀꯥ ꯑꯗꯨꯗ ꯆꯦꯟꯁꯤꯟꯈ꯭ꯔꯤ꯫ ꯃꯗꯨꯒꯤ ꯃꯇꯨꯡ ꯆꯥꯎꯕꯅ "ꯀꯝꯗꯧꯔꯦ?" ꯍꯥꯏꯗꯨꯅ ꯍꯪꯉꯤ꯫ ꯅꯣꯡꯌꯥꯏꯅ ꯃꯈꯨꯠꯇ ꯀꯤꯕꯗꯤ ꯀꯤꯔꯝꯂꯕꯅꯤ, ꯑꯗꯨꯕꯨ ꯃꯥꯅ ꯈꯔ ꯆꯤꯡꯅꯔꯞ ꯇꯧꯍꯧꯕꯅꯤ ꯍꯥꯏꯔꯤ꯫ ꯃꯐꯝ ꯑꯗꯨꯗ ꯆꯥꯎꯕꯅ, "ꯀꯔꯤꯒꯨꯝꯕ ꯃꯗꯨ ꯂꯧꯊꯣꯛꯈ꯭ꯔꯕꯗꯤ ꯑꯩ ꯑꯣꯏꯅ ꯂꯧꯈꯤꯗꯧꯔꯤꯕꯅꯤ꯫ ꯃꯗꯨ ꯅꯥꯈꯩ ꯑꯃ ꯁꯦꯡꯗꯕ ꯋꯥꯅꯤꯅꯦ꯫" ꯑꯗꯨꯝꯅ ꯍꯥꯏꯔꯛꯄꯗ ꯅꯣꯡꯌꯥꯏꯅ, "ꯃꯥꯒꯤ ꯃꯈꯨꯠꯇ ꯀꯤꯔꯤ ꯀꯤꯔꯤ ꯍꯥꯏꯕꯗꯨꯗꯤ ꯅꯪ ꯆꯪꯉꯒ ꯌꯦꯡꯖꯔꯨꯔꯣ꯫ ꯑꯩꯉꯣꯟꯗ ꯑꯃꯨꯛ ꯁꯤꯟꯅꯔꯛꯂꯒꯅꯨ꯫ ꯉꯁꯥꯏꯁꯨ ꯂꯣꯟ ꯈꯣꯏꯕ꯭ꯔꯥ ꯍꯥꯏꯕꯕꯨ ꯑꯃꯨꯛ ꯆꯨꯝꯊꯣꯛꯈꯤꯗꯅ ꯃꯥꯅ ꯑꯩꯁꯦ ꯈꯪꯄ꯭ꯔꯦꯛ ꯈꯪꯅ ꯈꯪꯈ꯭ꯔꯕꯅꯤ꯫" ꯑꯗꯨꯝꯅ ꯍꯥꯏꯔꯛꯄꯗ ꯆꯥꯎꯕꯅ ꯅꯣꯛꯂꯗꯨꯅ, "ꯅꯪꯁꯤ ꯂꯣꯟꯒꯁꯨ ꯈꯣꯏꯔꯨꯔꯤꯕ꯭ꯔꯣ?" ꯃꯇꯝ ꯑꯗꯨꯗ ꯅꯣꯡꯌꯥꯏꯅ, "ꯍꯩ ꯕꯨꯙꯨ, ꯂꯣꯟ ꯈꯣꯏꯗ꯭ꯔꯕꯗꯤ ꯃꯥꯅ ꯑꯩꯁꯤ ꯏꯂꯥꯏ ꯂꯥꯏꯅ ꯈꯪꯉꯣꯏꯗ꯭ꯔꯣ? ꯒꯙꯥꯅꯤꯅꯦ ꯃꯁꯦ!" ꯑꯗꯨꯝꯅ ꯍꯥꯏꯔꯛꯄꯗ ꯆꯥꯎꯕꯗꯣ ꯅꯣꯡꯌꯥꯏꯗ ꯃꯨꯟꯅ ꯌꯦꯡꯉꯤ꯫ ꯃꯇꯝ ꯑꯗꯨꯗ ꯅꯣꯡꯌꯥꯏꯅ, "ꯀꯔꯤꯅꯣ ꯏꯕꯨꯡꯉꯣ? ꯆꯤꯛꯂꯕ ꯀꯥꯁꯤꯗ ꯃꯨꯟꯅ ꯌꯦꯡꯉꯛꯏꯗꯨꯅ? ꯑꯩꯁꯤ ꯅꯪꯒꯤ ꯅꯨꯄꯤ ꯂꯩꯃꯇꯣꯟ ꯑꯣꯏꯅ ꯎꯔꯨꯔꯕ꯭ꯔꯣ?" ꯆꯥꯎꯕꯅ ꯃꯄꯤ ꯏꯔꯥ ꯆꯦꯟꯗꯨꯅ, "ꯏꯇꯥꯎ, ꯅꯪꯅ ꯑꯩꯒꯤꯗꯃꯛꯇ ꯍꯣꯠꯅꯕꯤꯔꯤꯕꯁꯦ ꯌꯥꯝꯅ ꯆꯥꯎꯏ꯫ ꯅꯪꯅ ꯑꯩꯒꯤ ꯊꯋꯥꯏꯁꯦ ꯀꯜꯂꯕꯅꯤ, ꯑꯗꯨꯒ ꯑꯩꯒꯤ ꯌꯦꯛꯅꯕꯕꯨꯅ ꯍꯥꯠꯄ꯫" ꯃꯇꯝ ꯑꯗꯨꯗ ꯅꯣꯡꯌꯥꯏꯅ, "ꯑꯁ, ꯅꯪꯒꯤ ꯗ꯭ꯔꯃꯥꯒꯤ ꯗꯥꯏꯂꯣꯛꯇꯣ ꯀꯣꯟꯅ ꯈꯟꯅꯔꯁꯤ꯫ ꯂꯥꯛꯑꯣ, ꯌꯨꯝꯗ ꯍꯜꯂꯁꯤ ꯂꯥꯛꯑꯣ꯫" ꯑꯁꯨꯝꯅ ꯅꯣꯡꯌꯥꯏ ꯑꯃꯗꯤ ꯆꯥꯎꯕ ꯃꯈꯣꯏ ꯑꯅꯤꯗꯣ ꯌꯨꯝꯂꯣꯝꯗ ꯑꯃꯨꯛ ꯍꯜꯂꯛꯂꯤ꯫ ꯃꯈꯣꯏꯅ ꯌꯨꯝ ꯌꯧꯔꯛꯄꯗꯗꯤ ꯅꯨꯃꯤꯠ ꯄꯨꯡꯇꯥ ꯇꯥꯔꯤ, ꯄꯨꯡꯃꯝ ꯃꯝꯂꯕꯅꯤ꯫ ꯁꯣꯝꯗꯅ ꯂꯩꯃꯇꯣꯟꯅ ꯆꯥꯎꯕꯗꯣ ꯉꯁꯥꯏ ꯑꯌꯨꯛꯇꯒꯤ ꯊꯣꯛꯈꯤꯕꯗꯨꯅ ꯍꯧꯖꯤꯛ ꯐꯥꯎꯕ ꯍꯜꯂꯛꯇꯦ ꯍꯥꯏꯗꯨꯅ ꯊꯋꯥꯏ ꯋꯥꯖꯔꯤꯕꯅꯤ꯫ ꯃꯗꯨꯒꯤ ꯃꯇꯨꯡ ꯆꯥꯎꯕꯗꯣ ꯅꯣꯡꯌꯥꯏꯒꯤ ꯃꯌꯨꯝ ꯌꯧꯔꯕꯗ ꯅꯣꯡꯌꯥꯏꯗ, "ꯏꯇꯥꯎ, ꯅꯪꯅ ꯑꯩꯒꯤ ꯃꯇꯦꯡ ꯄꯥꯡꯂꯤꯕꯁꯦ ꯑꯩ ꯁꯨꯡꯀꯥꯎ ꯀꯥꯎꯔꯣꯏ" ꯍꯥꯏꯗꯨꯅ ꯃꯈꯣꯏ ꯑꯅꯤ ꯀꯔꯤꯅꯣꯃ ꯊꯣꯡꯗꯨꯅ ꯆꯥꯃꯤꯟꯅꯗꯨꯅ, ꯊꯛꯃꯤꯟ ꯆꯥꯃꯤꯟꯅꯗꯨꯅ ꯌꯨ ꯊꯛꯇꯨꯅ ꯉꯥꯎꯔꯤ꯫ ꯃꯇꯝ ꯑꯗꯨꯗ ꯅꯣꯡꯌꯥꯏꯅ, "ꯏꯇꯥꯎ, ꯑꯩꯅ ꯍꯤꯡꯂꯤꯕꯁꯦ ꯅꯪꯒꯤꯗꯃꯛꯇꯅꯤ꯫ ꯅꯪꯅ ꯑꯩꯒꯤ ꯅꯨꯄꯤ ꯅꯥꯕ ꯃꯇꯝꯗ ꯅꯪꯅꯁꯨ ꯀꯣꯏꯆꯦꯟ ꯆꯦꯟꯕꯤꯈꯤꯕ, ꯃꯗꯨꯗ ꯅꯠꯇꯅ ꯅꯪꯒꯤ ꯅꯨꯄꯤꯒꯤ ꯈꯨꯗꯣꯞ ꯐꯥꯎꯕ ꯀꯥꯏꯊꯣꯛꯂꯒ ꯑꯩꯒꯤ ꯅꯨꯄꯤ ꯂꯥꯌꯦꯡꯕꯗ ꯁꯤꯖꯤꯟꯅꯈꯤꯕ, ꯃꯗꯨꯒꯤꯁꯨ ꯃꯊꯛꯇ ꯅꯪꯒꯤ ꯏ ꯆꯥꯟꯅꯩ ꯍꯥꯏꯗꯨꯅ ꯅꯪꯒꯤ ꯏ ꯀꯥꯞꯈꯤꯕꯅꯤ꯫ ꯃꯗꯣ ꯑꯩꯅ ꯉꯁꯤ ꯐꯥꯎꯕ ꯅꯤꯡꯁꯤꯡꯂꯤ꯫ ꯃꯤꯒꯤ ꯇꯧꯕꯤꯃꯟ ꯀꯥꯎꯒꯗꯕ ꯅꯨꯄꯥꯗꯣ ꯑꯩ ꯅꯠꯇꯦ꯫ ꯑꯗꯨꯒ ꯑꯩꯅ ꯉꯁꯤ ꯏꯇꯥꯎꯒꯤ ꯃꯇꯦꯡ ꯄꯥꯡꯂꯤꯕꯁꯤꯁꯨ ꯏꯇꯥꯎꯅ ꯑꯩꯉꯣꯟꯗ ꯇꯧꯕꯤꯈꯤꯕ ꯑꯗꯨꯒꯤ ꯂꯃꯟ ꯁꯤꯡꯕ ꯅꯠꯇꯦ꯫ ꯃꯁꯤꯗꯤ ꯏꯇꯥꯎꯅ ꯑꯩꯉꯣꯟꯗ ꯃꯔꯨꯞ ꯑꯃꯅꯤ ꯈꯟꯗꯨꯅ ꯀꯠꯊꯣꯛꯈꯤꯕꯗꯨꯒꯤꯗꯃꯛ ꯑꯩꯅꯁꯨ ꯀꯠꯊꯣꯛꯂꯤꯕꯅꯤ꯫ ꯏꯇꯥꯎ, ꯃꯗꯨꯒꯤꯗꯃꯛ ꯊꯣꯏꯅ ꯍꯦꯟꯅ ꯈꯜꯂꯨꯒꯅꯨ꯫ ꯍꯧꯖꯤꯛꯇꯤ ꯅꯣꯗꯣꯏ, ꯅꯪꯒ ꯌꯦꯛꯅꯕꯗꯣ ꯁꯣꯏꯗꯅ ꯃꯊ꯭ꯋꯥꯏ ꯂꯥꯠꯂꯒꯅꯤ ꯃꯥ꯫" ꯆꯥꯎꯕꯅ ꯅꯣꯡꯌꯥꯏꯗ, "ꯁꯤꯠ, ꯃꯗꯨ ꯂꯥꯡꯒꯅꯨꯅꯦ꯫ ꯃꯤꯅꯒ ꯇꯥꯔꯕꯗꯤ ꯆꯤꯡꯅꯈꯤꯗꯧꯔꯤꯕꯅꯤ꯫ ꯇꯁꯦꯡꯅ ꯅꯣꯗꯣꯏꯗꯨ ꯊꯋꯥꯏ ꯃꯥꯡꯂꯕꯗꯤ ꯉꯔꯥꯡ ꯆꯥꯎꯕꯒ ꯅꯣꯡꯌꯥꯏꯒꯅ ꯃꯥꯒꯤ ꯃꯇꯥꯡꯗ, ꯊꯋꯥꯏ ꯃꯥꯡꯕꯒꯤ ꯃꯇꯥꯡꯗ ꯋꯥꯔꯤ ꯁꯥꯟꯅꯈꯤ ꯍꯥꯏꯔꯕꯗꯤ ꯏꯕꯥꯅꯤ ꯍꯤꯡꯂꯔꯣꯏ꯫ ꯑꯗꯨꯒ ꯑꯩꯅ ꯀꯔꯕꯥꯔ ꯑꯃꯁꯨ ꯏꯕꯥꯅꯤꯒꯤꯗꯃꯛꯇ ꯈꯟꯕ ꯌꯥꯕ ꯈꯜꯂꯕ ꯃꯇꯨꯡ ꯑꯩꯅ ꯇꯧꯒꯦ ꯈꯜꯂꯕꯅꯤ, ꯏꯇꯥꯎ꯫" ꯃꯇꯝ ꯑꯗꯨꯗ ꯅꯣꯡꯌꯥꯏꯅ, "ꯀꯔꯤ ꯀꯔꯕꯥꯔꯅꯣ? ꯑꯩꯅ ꯇꯧꯖꯔꯤꯕ ꯊꯕꯛ ꯃꯆꯥ ꯑꯁꯤꯅ ꯑꯗꯨꯝ ꯌꯥꯔꯦꯗ꯫" ꯆꯥꯎꯕꯅ, "ꯑꯁ, ꯅꯪꯒꯤ ꯊꯥ ꯑꯃꯒꯤ ꯂꯨꯄꯥ 7,000, 8,000, 10,000ꯈꯛ ꯐꯪꯕ ꯊꯕꯛꯁꯤꯅ ꯅꯪꯕꯨ ꯄꯨꯟꯁꯤ ꯍꯤꯡꯕ ꯌꯥꯗꯧꯔꯤꯕ꯭ꯔꯣ? ꯑꯩꯅ ꯍꯥꯏꯔꯤꯕ ꯊꯕꯛꯁꯤꯗꯤꯅꯦ, ꯁꯦ, ꯂꯥꯛ ꯂꯥꯛꯅꯤ ꯐꯪꯒꯗꯧꯔꯤꯕ꯫ ꯑꯗꯨꯒꯅꯦ, ꯑꯩꯈꯣꯏ ꯊꯕꯛ ꯑꯁꯦ ꯀꯨꯏꯅ ꯇꯧꯒꯗꯕ ꯅꯠꯇꯦ꯫ ꯃꯇꯝ ꯍꯦꯛ ꯂꯣꯏꯕꯒ ꯁꯠ ꯇꯧꯊꯣꯛꯀꯗꯕꯅꯤ꯫" ꯃꯇꯝ ꯑꯗꯨꯗ ꯅꯣꯡꯌꯥꯏꯗꯣ ꯋꯥꯈꯜ ꯉꯥꯏꯍꯥꯛ ꯈꯜꯂꯒ, "ꯍꯣꯏꯅꯦ, ꯅꯪꯅ ꯍꯥꯏꯔꯗꯤ ꯇꯧ ꯇꯥꯏꯗꯅ꯫ ꯂꯥꯛ ꯂꯥꯛ ꯄꯥꯏꯕ ꯂꯥꯛꯄꯇꯤ ꯀꯥꯏꯗꯣ ꯑꯩꯈꯣꯏꯁꯨ ꯑꯣꯏꯅꯤꯡꯂꯤꯕꯅꯤꯅꯦ꯫ ꯍꯥ? ꯂꯥꯛꯄꯇꯤ ꯅꯣꯡꯌꯥꯏ ꯃꯃꯤꯡꯁꯦ ꯆꯥꯟꯅꯗ꯭ꯔꯣ? ꯂꯥꯛꯄꯇꯤ ꯆꯥꯎꯕ, ꯑꯁ, ꯆꯥꯟꯅꯗꯦꯗ꯫" ꯆꯥꯎꯕ ꯑꯃꯗꯤ ꯅꯣꯡꯌꯥꯏꯗꯣ ꯅꯣꯛꯃꯤꯟꯅꯔꯤ꯫ ꯆꯥꯎꯕꯅ, "ꯐꯔꯦꯁꯦ, ꯑꯩ ꯕꯨꯠ ꯁꯥꯟꯅꯕ ꯃꯇꯝ ꯌꯧꯔꯦ꯫ ꯌꯨꯝꯗ ꯑꯃꯨꯛ ꯍꯜꯂꯒꯦ꯫" ꯅꯣꯡꯌꯥꯏꯅ, "ꯑꯣ, ꯅꯪꯁꯤ ꯅꯨꯃꯤꯠ ꯈꯨꯗꯤꯡꯒꯤ ꯃꯣꯏꯁꯦ ꯀꯧꯊꯣꯛꯂꯒ ꯁꯥꯟꯅꯕ꯭ꯔꯣ?" "ꯑꯁ, ꯁꯥꯟꯅꯗ ꯌꯥꯄꯣꯠꯇꯤ꯫ ꯐꯔꯦ, ꯑꯩ ꯆꯠꯂꯒꯦꯀꯣ꯫" ꯑꯁꯨꯝꯅ ꯆꯥꯎꯕꯗꯣ ꯍꯥꯏꯔꯪ ꯍꯥꯏꯔꯪ ꯅꯣꯡꯌꯥꯏꯒꯤ ꯃꯌꯨꯝꯗꯒꯤ ꯊꯣꯔꯛꯂꯦ꯫ ꯅꯣꯡꯌꯥꯏꯁꯨ ꯆꯥꯎꯕꯗꯣ ꯍꯦꯛ ꯆꯠꯈꯤꯕꯒ ꯃꯍꯥꯛꯁꯨ ꯊꯣꯡ ꯂꯣꯟꯁꯤꯟꯗꯨꯅ ꯐꯃꯨꯡꯗ ꯑꯗꯨꯝ ꯆꯪꯂꯦ꯫ ꯃꯇꯣꯝ ꯂꯩꯕꯅꯤꯅ ꯆꯥꯛ ꯏꯁꯤꯡꯒ ꯍꯣꯠꯅꯗ꯭ꯔꯦ꯫ ꯑꯁꯨꯝꯅ ꯇꯧꯗꯨꯅ ꯆꯥꯎꯕꯗꯣ ꯃꯌꯨꯝ ꯌꯧꯔꯛꯂꯕꯗ ꯂꯩꯃꯇꯣꯟꯅ "ꯉꯁꯥꯏ ꯑꯌꯨꯛꯇꯒꯤ ꯀꯗꯥꯏ ꯆꯠꯂꯨꯔꯤꯕꯅꯣ?" ꯍꯥꯏꯗꯨꯅ ꯍꯪꯉꯤ꯫ ꯆꯥꯎꯕꯗꯣ ꯃꯥ ꯊꯣꯛꯄ ꯑꯃ ꯄꯥꯎꯈꯨꯝꯗ ꯈꯨꯝꯗꯨꯅ ꯏꯃꯨꯡ ꯑꯗꯨꯃꯛ ꯆꯪꯈ꯭ꯔꯦ꯫ "ꯆꯥꯛ ꯆꯥꯈꯤꯒꯗ꯭ꯔꯥ?" ꯍꯥꯏꯗꯨꯅ ꯍꯪꯕꯗ "ꯅꯣꯡꯌꯥꯏꯒꯤꯗ ꯆꯥꯔꯛꯂꯦ" ꯍꯥꯏꯗꯨꯅ ꯈꯨꯝꯃꯤ꯫ ꯃꯁꯤꯗꯒꯤꯗꯤ ꯂꯩꯃꯇꯣꯟꯁꯨ ꯑꯗꯨꯃꯛ ꯇꯨꯝꯈ꯭ꯔꯤ꯫ ꯑꯁꯨꯝꯅ ꯃꯇꯝ ꯑꯗꯨ ꯍꯧꯈ꯭ꯔꯕꯗ ꯑꯍꯤꯡ ꯅꯣꯡꯌꯥꯏꯒꯤ ꯃꯇꯝ ꯌꯧꯔꯛꯂꯕꯗ ꯆꯥꯎꯕꯗꯣ ꯅꯤꯁꯥ ꯈꯔ ꯈꯔ ꯍꯜꯂꯛꯄ ꯃꯇꯝ ꯑꯗꯨꯋꯥꯏꯒ ꯑꯣꯏꯕꯒ ꯄꯔꯞ ꯄꯔꯞ ꯑꯃꯨꯛ ꯊꯣꯛꯂꯛꯇꯨꯅ ꯃꯍꯥꯛꯅ ꯑꯅꯤꯁꯨꯕ ꯑꯣꯏꯅ ꯂꯥꯏ ꯁꯥꯟꯅꯔꯤꯕ ꯂꯥꯏ ꯁꯥꯟꯅꯐꯝ ꯑꯗꯨꯗ ꯂꯥꯛꯂꯤ꯫ ꯅꯥꯀꯜ ꯑꯃꯗꯅ ꯅꯣꯗꯣꯏꯗꯣ ꯌꯥꯝꯅ ꯅꯨꯡꯉꯥꯏꯅ ꯐꯃꯨꯡꯗ ꯇꯨꯝꯗꯨꯅ ꯂꯩꯔꯤꯉꯩ ꯃꯇꯝꯅꯤ꯫ ꯃꯇꯝ ꯑꯗꯨꯗ ꯃꯍꯥꯛꯀꯤ ꯃꯁꯥ ꯑꯗꯣ ꯎꯟꯒꯨꯝꯅ ꯏꯪꯁꯤꯜꯂꯛꯂꯤ꯫ ꯃꯍꯥꯛꯀꯤ ꯀꯥ ꯑꯗꯣ ꯏꯪ ꯏꯪ ꯂꯥꯎꯁꯤꯜꯂꯛꯏ꯫ ꯃꯇꯝ ꯑꯗꯨꯗ ꯅꯣꯗꯣꯏꯗꯣ ꯇꯨꯝꯕ ꯌꯥꯗ꯭ꯔꯗꯨꯅ ꯃꯤꯀꯞ ꯊꯣꯔꯛꯄꯗꯗꯤ ꯃꯍꯥꯛꯀꯤ ꯈꯨꯌꯥꯔꯣꯝꯗ ꯀꯅꯥꯒꯨꯝꯕ ꯑꯃ ꯇꯨꯃꯤꯟꯅ ꯄꯥꯛꯊꯈꯤꯕꯗꯣ ꯎꯍꯧꯕꯗꯒꯤ ꯅꯣꯗꯣꯏꯗꯣ ꯁ꯭ꯋꯥꯏ ꯂꯥꯎꯏ꯫ ꯋꯥꯔꯤ ꯑꯁꯤꯒꯤ ꯃꯔꯤꯁꯨꯕ ꯇꯥꯡꯀꯛ ꯃꯇꯥꯡ ꯑꯁꯤꯗ ꯂꯣꯏꯁꯤꯟꯖꯔꯤ꯫ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯑꯃꯨꯛ ꯉꯥꯏꯃꯤꯟꯅꯔꯁꯤ꯫ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫